ꯅꯪ ꯀꯃꯥꯏꯅ ꯇꯧꯔꯒꯦ ꯚꯥꯏ? ꯃꯥꯔꯛ ꯀꯌꯥ ꯐꯪꯉꯒꯦꯕ? ꯑꯦꯔꯥ, ꯇꯥꯃꯣ ꯇꯤꯡꯀꯨꯅꯕꯨ ꯅꯪ ꯈꯪꯉꯤꯗꯣ ꯃꯉꯥꯏꯔꯦꯅ꯫ ꯏꯁ, ꯀꯔꯤꯅꯣ ꯁꯦꯒꯥꯛ ꯃꯇꯨꯁꯤꯒ? ꯑꯩꯗꯤ ꯌꯥꯝ ꯇꯨꯀꯠꯆꯩꯌꯦ꯫ ꯑꯁ, ꯀꯩꯅꯣ ꯁꯦꯒꯥꯛ ꯃꯇꯨ ꯑꯃ ꯏꯕꯦꯝꯃ, ꯉꯁꯤꯗꯤ ꯏꯄꯥꯗ ꯌꯥꯝ ꯋꯥꯔꯧꯏꯀꯣ꯫ ꯑꯩꯅ ꯂꯥꯛ ꯂꯥꯛ ꯇꯤꯡꯗꯅ ꯅꯪ ꯐꯣꯔꯦꯟꯗ ꯂꯥꯏꯔꯤꯛ ꯇꯝꯕ ꯊꯥꯔꯒ ꯃꯤꯒꯤ ꯁꯦꯒꯥꯛ ꯃꯇꯨꯒ ꯃꯁꯝꯒ ꯄꯥꯟꯅꯔ ꯂꯩꯔꯕꯣꯏꯔꯦ꯫ ꯑꯩ ꯀꯣꯛꯐꯥ, ꯑꯩ ꯀꯣꯛꯐꯩ꯫ ꯅꯣꯏ ꯑꯅꯤ, ꯑꯩ ꯋꯥ ꯍꯥꯏꯒꯦ, ꯇꯥꯎꯀꯣ꯫ ꯅꯣꯏ ꯂꯥꯏꯔꯤꯛ ꯍꯩꯅꯤꯡꯉꯕ, ꯃꯥꯔꯛ ꯌꯥꯝ ꯐꯪꯅꯤꯡꯉꯕ, ꯊꯕꯛ ꯑꯆꯧꯕ ꯇꯧꯅꯤꯡꯉꯕ, ꯀꯣ, ꯅꯁꯝꯗꯣ ꯀꯛꯊꯠꯂꯨ꯫ ꯂꯥꯏꯔꯤꯛ ꯄꯥꯗ꯭ꯔꯁꯨ ꯌꯥꯏ꯫ ꯂꯥꯏꯔꯤꯛ ꯄꯥꯕꯩ ꯃꯊꯧ ꯇꯥꯗꯦ꯫ ꯁꯝꯗꯨꯗ ꯇꯦꯟꯅ ꯅꯥꯟꯅ ꯎꯔꯦꯗꯅ꯫ ꯁꯝ ꯅꯥꯟꯅ ꯀꯛꯄꯩꯔꯥ ꯅꯪꯅ ꯄ꯭ꯔꯥꯏꯚꯦꯠ ꯁ꯭ꯀꯨꯜꯒꯤ ꯑꯣꯖꯥ ꯑꯃ ꯑꯣꯏꯔꯒ ꯇꯣꯛꯏꯁꯦ, IAS ꯑꯣꯏꯍꯧꯗꯕꯤꯗ? ꯑꯩꯗꯤ ꯇꯨꯡꯒꯤ ꯌꯨꯝꯕꯤꯁꯤꯡ ꯁꯦꯝꯅꯤꯡꯗꯅꯀꯣ, ꯅꯣꯏꯒꯤ ꯈꯜꯂꯒ ꯀꯠꯊꯣꯛꯑꯕꯅꯤ꯫ ꯁꯝ ꯀꯛꯊꯠꯂꯨ ꯀꯣ, ꯁꯝ ꯐꯥꯗꯣ, ꯅꯁꯝ ꯑꯐꯥꯎꯗꯣ ꯒ꯭ꯌꯥꯟꯗꯣ ꯆꯪꯕꯗꯣ ꯉꯝꯃꯔꯣꯏ ꯍꯥꯏꯕ, ꯒ꯭ꯌꯥꯟꯗꯣ ꯆꯪꯕꯗꯣ ꯉꯝꯃꯔꯣꯏ ꯍꯥꯏꯕ꯫ ꯅꯣꯏ ꯑꯅꯤꯕꯨ ꯅꯌꯨꯝꯗ ꯂꯩꯇꯕ꯭ꯔꯕ? ꯅꯌꯨꯝꯗ ꯂꯩꯇꯕ꯭ꯔꯥ ꯍꯥꯏꯕ? ꯍꯥ? ꯅꯃꯥ ꯅꯄꯥꯅ ꯀꯩ ꯍꯥꯏꯒꯦ ꯅꯣꯏ ꯅꯁꯝꯗꯣ ꯎꯕꯗ? ꯀꯩ ꯍꯥꯏꯒꯦꯕ? ꯀꯔꯝꯕ ꯃꯃꯥ ꯃꯄꯥꯅꯣ ꯈꯪꯗꯦ꯫ ꯅꯃꯥ ꯅꯄꯥꯗꯨꯁꯨ ꯐꯥꯔꯝꯒꯅꯤ ꯅꯣꯏ ꯑꯅꯤꯗꯧꯅ꯫ ꯀꯣ, ꯃꯁꯝꯗ ꯅꯠꯇꯦ ꯐꯥꯔꯝꯗꯣꯏꯁꯦ꯫ ꯅꯣꯏ ꯅꯁꯝ ꯁꯥꯡꯕ ꯃꯤꯁꯦ ꯑꯩꯈꯣꯏ ꯑꯇꯦꯟꯕ ꯑꯩꯈꯣꯏꯅ ꯍꯟꯊꯅ ꯌꯦꯡꯉꯤꯁꯦ ꯈꯪꯉꯨꯀꯣ꯫ ꯃꯁꯥ ꯐꯕ ꯃꯤꯅ ꯃꯁꯥ ꯁꯣꯟꯕ ꯃꯤꯗ ꯍꯟꯊꯅ ꯌꯦꯡꯕ ꯑꯗꯨꯃꯥꯏꯅ ꯀꯣ, ꯆꯠꯅꯕꯤꯅꯤ ꯀꯣ, ꯄ꯭ꯔꯀꯤꯇꯤꯒꯤ ꯆꯠꯅꯕꯤꯅꯤ ꯀꯣ꯫ ꯁꯦ ꯅꯣꯏꯅ ꯍꯣꯡꯗꯣꯛꯄ ꯀꯩꯁꯨ ꯌꯥꯔꯣꯏ, ꯈꯪꯉꯦꯗꯅ? ꯍꯩ ꯀꯣꯛꯐꯥ, ꯍꯩ, ꯅꯣꯏ ꯑꯅꯤ, ꯇꯣ, ꯁꯤ ꯌꯦꯡꯉꯨ, ꯅꯃꯥꯟꯅꯕꯗꯣ ꯌꯦꯡꯉꯨ, ꯇꯣ, ꯃꯤ ꯃꯁꯝ ꯇꯞ ꯅꯞꯅ꯫ ꯌꯦꯡꯉꯨ, ꯌꯦꯡꯉꯨ, ꯇꯨ, ꯇꯨ, ꯀ꯭ꯔꯤꯀꯣꯏꯗ ꯀꯥꯔꯇꯤꯂꯦꯖꯀ ꯊꯥꯏꯔꯣꯏꯗ ꯀꯥꯔꯇꯤꯂꯦꯖꯀꯗ ꯀꯥꯞꯁꯤꯜꯂꯤꯁꯦ ꯌꯦꯡꯉꯨ, ꯁꯤꯔꯤꯟꯖ꯫ ꯑꯁꯤꯁꯤꯅ ꯗꯥꯛꯇꯔ ꯑꯣꯏꯗꯅ ꯅꯣꯏ ꯑꯅꯤꯅ ꯑꯣꯏꯒꯗ꯭ꯔꯥ? ꯅꯣꯏꯅ ꯀꯩꯁꯨ ꯇꯥꯟꯈꯠꯄ ꯉꯝꯃꯔꯣꯏꯗꯅ ꯅꯄꯨꯟꯁꯤꯗ ꯀꯣ꯫ ꯅꯣꯏ ꯑꯅꯤꯃꯛ ꯃꯤ ꯑꯣꯏꯔꯔꯣꯏ꯫ ꯑꯗꯨ ꯀ꯭ꯂꯥꯁꯁꯤꯗꯗꯤ ꯑꯗꯨꯝ ꯐꯝꯃꯣ, ꯇꯥꯒꯦ, ꯑꯩꯅ ꯇꯥꯛꯐꯝ ꯊꯣꯛꯄꯅꯤ ꯀꯣ꯫ ꯑꯗꯨꯒ ꯃꯔꯨ ꯑꯣꯏꯅ ꯁꯦꯝꯗꯣꯏꯗꯤ ꯃꯥꯅꯤ꯫ ꯅꯪ ꯑꯅꯤ ꯄꯥꯏꯗꯨ ꯅꯥꯝꯃ ꯑꯩ ꯄꯥꯏꯕꯤꯌꯨꯔꯥ? ꯌꯥꯔꯅꯤ, ꯁꯥꯔ꯫ ꯅꯪꯕꯨꯗꯤ ꯑꯩꯅ ꯌꯥꯏ, ꯁꯝꯗꯣ ꯅꯥꯜꯂꯦꯕ꯫ ꯁꯝꯗꯣ꯫ ꯑꯗꯨꯒ ꯅꯣꯏ ꯑꯅꯤꯗꯤꯀꯣ, ꯅꯣꯏ ꯑꯣꯖꯥꯅ ꯍꯥꯏꯕꯤꯗꯦ ꯍꯥꯏꯔ꯫